ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 60ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯇꯥꯋꯦꯜ ꯑꯃ ꯁꯦꯠꯇꯨꯅ, ꯇꯥꯋꯦꯜ ꯑꯃꯅ ꯑꯆꯣꯠꯄ ꯃꯁꯝꯗꯨ ꯇꯩꯊꯣꯛ ꯇꯩꯊꯣꯛꯅ ꯋꯥꯁꯔꯨꯝꯗꯒꯤ ꯊꯣꯔꯛꯂꯒ, ꯊꯣꯏꯕꯤꯒꯤ ꯑꯣꯏꯔꯝꯂꯤꯕ ꯃꯑꯣꯡ ꯃꯇꯧ ꯑꯗꯨꯗ ꯏꯄꯥ ꯄꯥꯈꯠꯅ ꯃꯀ꯭ꯂꯥꯝ ꯑꯁꯥꯡꯕꯗꯨ ꯆꯧꯀꯥꯟ ꯆꯧꯀꯥꯟ ꯀꯥꯟꯗꯨꯅ ꯒꯝ ꯒꯝ ꯆꯪꯁꯤꯜꯂꯛꯏ꯫ "ꯀꯩꯗꯧꯔꯦ? ꯍꯥ? ꯑꯁ, ꯍꯨꯃꯥꯡ ꯉꯥꯛꯇ ꯉꯥꯏꯔꯦꯅꯦ꯫ ꯊꯣꯏꯕꯤ, ꯅꯪ ꯀꯩꯗꯧꯔꯒꯦ? ꯅꯁꯥ ꯅꯨꯡꯉꯥꯏꯔꯛꯇ꯭ꯔꯕꯣ?" ꯊꯣꯏꯕꯤ ꯍꯣꯏ ꯃꯥꯏ ꯍꯥꯏꯗꯦ꯫ ꯄꯥꯈꯠꯄ, ꯑꯀꯤꯕ ꯑꯗꯨꯗꯤ ꯃꯥ ꯄꯥꯛ ꯍꯟꯊꯗꯦ꯫ ꯃꯁꯥꯗꯨꯁꯨ ꯅꯤꯛꯄꯣꯏ ꯀꯔꯤꯕꯣꯏ ꯇꯧꯔꯤ꯫ ꯑꯔꯅꯥꯞꯁꯨ ꯊꯣꯏꯕꯤ ꯀꯔꯤꯒꯨꯝꯕ ꯑꯃ ꯇꯧꯔꯦ ꯈꯪꯕꯅ ꯏꯔꯦꯟꯖꯅ ꯐꯃꯨꯡ ꯃꯆꯤꯗꯨꯗ ꯐꯝꯊꯍꯜꯂꯤ꯫ ꯏꯁꯤꯡ ꯒ꯭ꯂꯥꯁ ꯑꯃ ꯐꯤꯜꯇꯔꯗꯨꯗꯒꯤ ꯌꯥꯗꯨꯅ ꯊꯣꯏꯕꯤꯗ ꯄꯤ꯫ "ꯁꯤ ꯈꯔ ꯊꯛꯆꯤꯜꯂꯣꯁꯦ꯫" ꯏꯁꯤꯡ ꯑꯗꯨ ꯇꯞꯅ ꯂꯧꯗꯨꯅ ꯌꯥꯎꯝ ꯑꯃꯅꯤ ꯊꯛꯆꯤꯜꯂꯤ꯫ ꯊꯣꯏꯕꯤꯒꯤ ꯃꯀꯣꯛꯇꯨꯗ ꯇꯞꯂꯞ ꯊꯦꯝꯖꯤꯟꯕꯤꯕ ꯑꯣꯏꯅ ꯅꯥꯟꯊꯕꯤꯔꯤ꯫ ꯊꯣꯏꯕꯤꯁꯨ ꯃꯁꯥꯗꯨ ꯈꯔꯗꯤ ꯌꯥꯡꯊꯣꯔꯛꯂꯤ꯫ ꯃꯈꯣꯡ ꯑꯅꯤꯃꯛ ꯊꯥꯡꯒꯠꯇꯨꯅ ꯇꯞꯅ ꯍꯤꯞꯊꯈ꯭ꯔꯦ꯫ ꯑꯔꯅꯥꯞꯇꯨ ꯉꯥꯏꯍꯥꯛꯇꯤ ꯃꯆꯤ ꯂꯦꯡꯗ ꯊꯣꯏꯕꯤꯗ ꯃꯨꯟꯅ ꯌꯦꯡꯂꯤ꯫ ꯑꯁꯤꯒꯨꯝꯕ ꯊꯣꯏꯕꯤꯒꯤ ꯑꯍꯣꯡꯕꯇꯅ ꯊꯜꯂꯕ ꯃꯇꯧ ꯀꯌꯥ ꯑꯁꯤꯅ ꯃꯥꯒꯤ ꯊꯃꯣꯏꯕꯨꯗꯤ ꯄꯦꯟꯅ ꯑꯣꯠꯈꯥꯏꯔꯤꯕꯅꯤ꯫ ꯃꯁꯤ ꯄꯨꯝꯅꯃꯛꯀꯤ ꯃꯔꯥꯜꯁꯤ ꯃꯥꯒꯤꯅꯤ, ꯃꯥꯅ ꯑꯣꯏꯍꯟꯕꯅꯤ꯫ ꯃꯗꯨ ꯈꯜꯂꯗꯨꯅ ꯃꯤꯀꯨꯞ ꯈꯨꯗꯤꯡ ꯃꯔꯥꯜ ꯁꯤꯖꯕꯅꯤ ꯃꯁꯥꯅ ꯃꯁꯥꯕꯨ꯫ ꯄꯦꯟꯗ꯭ꯔꯦ ꯊꯃꯣꯏꯗꯨꯗꯤ, ꯁꯨꯛꯄꯦꯟ ꯄꯦꯟꯗ꯭ꯔꯦ꯫ ꯏꯉꯥꯎ ꯉꯥꯎꯖꯕꯤ, ꯄꯦꯟꯅ ꯂꯩꯁꯥ ꯇꯝꯖꯕ ꯐꯥꯎꯕ ꯐꯪꯈꯤꯗ꯭ꯔꯕꯤ ꯂꯩꯔꯥꯡ꯫ ꯄꯣꯝꯂꯤꯉꯩ, ꯂꯩꯁꯥꯠꯆꯒꯦ ꯍꯥꯏꯗꯅ ꯈꯖꯤꯛ ꯃꯀꯥ ꯐꯟꯖꯔꯛꯄꯗ ꯉꯥꯏꯔꯤꯉꯩ ꯉꯝꯃꯤ ꯍꯥꯏꯗꯨꯅ ꯄꯠꯊꯠꯄꯤꯈ꯭ꯔꯕꯅꯤ꯫ ꯑꯗꯨꯕꯨ ꯃꯥꯒꯤꯗꯃꯛ ꯃꯔꯥꯜ ꯂꯩꯖꯗ꯭ꯔꯕꯤ, ꯅꯧꯖꯔꯤꯕꯤ ꯀꯅꯥꯒꯨꯝꯕꯤ ꯑꯃꯒꯤ ꯄꯨꯟꯁꯤ ꯑꯍꯣꯡꯕꯇꯅ ꯊꯜꯍꯟꯕꯤꯔꯦ꯫ ꯁꯦꯠꯂꯤꯕ ꯗ꯭ꯔꯦꯁ ꯑꯗꯨ ꯐꯥꯎꯕ ꯆꯦꯟꯖ ꯇꯧꯒꯅꯤ ꯍꯥꯏꯕ ꯀꯥꯎꯊꯣꯛꯇꯨꯅ ꯇꯞꯅ ꯍꯧꯒꯠꯇꯨꯅ ꯁꯣꯐꯥꯗꯨꯗ ꯇꯨꯃꯤꯟ ꯐꯝꯊꯩ꯫ "ꯈ꯭ꯋꯥꯏꯗꯒꯤ ꯐꯠꯇꯕ ꯃꯤꯁꯛ ꯍꯥꯏꯕꯗꯨ ꯑꯩꯁꯤꯔꯅꯦ? ꯐꯠꯇꯕ ꯐꯠꯇꯕꯅ ꯍꯥꯏꯅꯕꯗꯨ ꯑꯩꯁꯤ ꯑꯣꯏꯔꯕ꯭ꯔꯥ? ꯀꯩꯒꯤꯅꯣ ꯑꯩꯅ ꯑꯁꯨꯛ ꯌꯥꯝꯅ ꯐꯠꯂꯝꯗ꯭ꯔꯤꯕꯁꯤꯕꯣ? ꯅꯤꯡꯂꯛ ꯅꯤꯡꯂꯛꯄ ꯉꯥꯏꯍꯥꯛꯇ ꯐꯥꯎꯕ ꯈꯟꯊꯗ꯭ꯔꯤꯕꯁꯤꯅ ꯀꯩꯒꯤꯅꯣ? ꯃꯁꯤꯅ ꯄꯨꯟꯁꯤꯕꯨ ꯑꯋꯥꯕ ꯄꯤ ꯍꯥꯏꯕꯁꯤ ꯑꯩꯅ ꯈꯟꯊꯕ ꯁꯨꯡꯉꯝ ꯉꯝꯗ꯭ꯔꯤꯕꯁꯤꯅ ꯀꯩꯒꯤ? ꯐꯩꯗꯤ ꯁꯨꯛꯍꯥꯏ ꯍꯥꯏꯔꯣꯏ꯫ ꯏꯁꯥꯅ ꯏꯁꯥꯕꯨ ꯁꯨꯛꯌꯥ ꯌꯥꯖꯗꯦ꯫" ꯃꯃꯥꯏꯗꯨ ꯃꯈꯨꯠ ꯑꯅꯤꯅ ꯑꯃꯨꯛꯇꯪ ꯅꯥꯟꯊꯩ꯫ ꯌꯥꯝꯅ ꯄꯦꯟꯗꯕ ꯍꯦꯟꯃꯟꯕꯅ ꯃꯁꯥ ꯃꯗꯣꯝ ꯇꯧꯐꯝ ꯈꯪꯗꯕ ꯍꯥꯏꯕꯗꯨ ꯑꯣꯏꯔꯦ꯫ ꯇꯨꯝꯂꯤꯕꯤ ꯊꯣꯏꯕꯤꯗ ꯑꯃꯨꯛ ꯃꯤꯠꯌꯦꯡ ꯊꯝꯂꯛꯂꯤ꯫ "ꯍꯧꯖꯤꯛꯇꯗ ꯅꯤꯡꯉꯝꯗꯕꯅ ꯊꯜꯂꯦ ꯊꯣꯏꯕꯤ꯫ ꯊꯦꯡꯃꯟꯈ꯭ꯔꯦ꯫ ꯌꯥꯝꯅ ꯊꯦꯡꯃꯜꯂꯦ꯫ ꯌꯥꯝꯕꯨꯡꯅ ꯋꯥꯈꯜ ꯈꯟꯊꯕ ꯍꯩꯔꯛꯄ ꯃꯤꯀꯨꯞ ꯑꯁꯤꯗꯗꯤ ꯁꯥꯊꯤꯅ ꯍꯣꯡꯂꯝꯂꯦ ꯄꯨꯟꯁꯤꯒꯤ ꯈꯣꯡꯆꯠꯁꯨ꯫ ꯄꯨꯟꯁꯤꯁꯦ ꯃꯀꯣꯛꯇꯒꯤ ꯑꯃꯨꯛꯇꯪ ꯍꯧꯕ ꯌꯥꯔꯝꯕ ꯊꯣꯛꯂꯕꯗꯤ ꯑꯩ ꯅꯪꯒꯤ ꯄꯨꯟꯁꯤꯗꯒꯤ ꯂꯥꯞꯅ ꯂꯩꯖꯔꯝꯒꯗꯕꯅꯤ꯫ ꯌꯦꯡꯕ ꯉꯝꯗꯦ꯫ ꯅꯪꯒꯤ ꯍꯣꯡꯂꯛꯂꯤꯕ ꯑꯍꯣꯡꯕ ꯄꯨꯟꯁꯤꯁꯦ ꯑꯩ ꯌꯦꯡꯕ ꯁꯨꯛꯉꯝ ꯉꯝꯗꯦ꯫" ꯄꯦꯟꯗꯅꯤꯡꯉꯥꯏꯅ ꯑꯣꯝꯗꯨꯅ ꯆꯥꯛꯂꯛꯂꯤꯕ ꯃꯩꯔꯤ ꯑꯗꯨꯁꯨ ꯈꯔ ꯈꯖꯤꯛ ꯍꯦꯟꯃꯟꯈ꯭ꯔꯦ꯫ ꯂꯥꯛꯅ ꯐꯥꯅ ꯉꯝꯗ꯭ꯔꯦ ꯊꯃꯣꯏ ꯑꯗꯨꯁꯨ꯫ ꯃꯩꯔꯤꯛꯇꯒꯤ ꯃꯩꯖꯥꯎꯕꯤ ꯍꯥꯏꯕꯗꯨ ꯅꯝꯗꯅ ꯑꯣꯏꯍꯟꯈꯤꯒꯗꯧꯔꯤ꯫ ꯃꯁꯥꯅ ꯃꯁꯥꯕꯨ ꯍꯪꯒꯣꯏꯕ, ꯇꯨꯀꯠꯆꯕ ꯁꯨꯝ ꯍꯦꯟꯒꯠꯂꯛꯂꯤ꯫ ꯆꯦꯛꯁꯤꯟꯅ ꯊꯝꯖꯒꯦ ꯈꯜꯂꯨꯕ, ꯅꯨꯡꯉꯥꯏꯕ ꯄꯨꯝꯕ ꯃꯍꯥꯛꯀꯤ ꯑꯣꯏꯍꯟꯒꯦ ꯈꯜꯂꯨꯕ, ꯅꯨꯡꯁꯤꯕ ꯄꯨꯝꯕ ꯃꯐꯝꯗ ꯁꯦꯟꯅꯗꯨꯅ ꯃꯥꯒꯤ ꯅꯨꯡꯁꯤ ꯏꯔꯩꯗ ꯏꯔꯥꯛꯅꯍꯟꯖꯒꯦ, ꯑꯣꯟꯅ ꯊꯣꯏꯅ ꯃꯅꯤꯡ ꯇꯝꯅ ꯁꯥꯟꯅꯍꯟꯖꯒꯦ ꯈꯜꯂꯨꯕ, ꯈꯜꯂꯨꯕ ꯋꯥꯈꯜ ꯈꯨꯗꯤꯡꯃꯛ ꯑꯣꯏꯊꯣꯛꯎ ꯌꯥꯔꯝꯗ꯭ꯔꯦ ꯍꯥꯏꯕ ꯉꯁꯤꯗꯤ ꯍꯦꯟꯅ ꯃꯌꯦꯛ ꯁꯦꯡꯍꯜꯂꯛꯂꯤ꯫ ꯃꯁꯤꯅꯁꯨ ꯊꯃꯣꯏꯗꯨ ꯍꯦꯟꯅ ꯃꯁꯨꯡ ꯀꯌꯥ ꯊꯣꯛꯄꯅꯤ ꯅꯨꯄꯥ ꯑꯣꯏꯕ ꯃꯍꯥꯛꯀꯤ꯫ ꯁꯅꯥꯅ, "ꯈꯖꯤꯛ ꯈꯔꯥꯛꯀ ꯅꯠꯇꯦꯀꯣ, ꯁꯤꯗꯤ ꯄꯨꯔꯥ ꯕꯤꯆꯥꯔꯅꯤ ꯍꯥꯏꯁꯤꯅꯤ꯫ ꯍꯧꯖꯤꯛꯇꯒꯤ ꯍꯧꯔꯦꯀꯣ ꯃꯁꯤ ꯄꯤꯛꯇ꯭ꯔꯨꯁꯦ꯫ ꯄꯤꯛꯇ꯭ꯔꯨ ꯍꯦꯛ ꯄꯤꯛꯈꯩ ꯅꯤꯡꯉꯥꯏꯗꯤ ꯊꯦꯝꯕꯒ ꯌꯥꯗꯦꯃꯤ ꯁꯤꯕꯣ꯫" ꯕꯤꯅꯣꯗꯨ ꯆꯥꯛꯈꯨꯝꯗꯒꯤ ꯍꯣꯕꯦ ꯍꯣꯕꯦ ꯆꯦꯟꯊꯣꯔꯛꯇꯨꯅ, "ꯀꯔꯥꯏ ꯀꯔꯥꯏ, ꯕꯨꯕꯣꯛꯅ ꯄꯝꯂꯗꯤ ꯏꯁꯨꯗꯤ ꯀꯞꯇꯕꯅꯤꯗ꯫" ꯑꯁꯤ ꯍꯥꯏꯔꯒ ꯁꯅꯥꯗꯒꯤ ꯑꯉꯥꯡꯗꯨ ꯂꯧꯏ꯫ "ꯅꯆꯦꯒꯤ ꯆꯥꯛ ꯊꯤꯕꯤꯔꯨꯔꯣ ꯆꯠꯂꯣ꯫ ꯑꯦꯟꯁꯥꯡꯗꯤ ꯏꯃꯥꯅ ꯍꯥꯄꯝꯃꯕꯅꯤ꯫ ꯄ꯭ꯂꯦꯠꯇ ꯉꯥ ꯑꯌꯥꯏꯕꯁꯨ ꯂꯩꯍꯧꯕꯅꯤ꯫ ꯍꯥꯏ, ꯑꯗꯨꯒꯅꯦ, ꯁꯤꯡꯒ ꯉꯥ ꯑꯌꯥꯏꯕꯒ ꯃꯦꯠꯄꯗꯣ ꯏꯃꯥ ꯀꯥꯎꯊꯣꯛꯇꯅ ꯊꯨꯝ ꯍꯥꯞꯈꯤꯗ꯭ꯔꯦ꯫ ꯌꯥꯝꯍꯟꯗꯅꯅꯦ, ꯄꯥꯔꯞꯅ ꯆꯥꯏꯕꯤꯌꯨ ꯑꯝꯇ꯫" "ꯕꯤꯔꯦꯟꯗꯣ ꯏꯃꯥꯒꯤ ꯑꯍꯟꯕ ꯁꯤꯜꯂꯣꯅ ꯍꯥꯏꯔꯦ꯫ ꯀꯩꯅꯣ ꯈꯪꯗꯦꯕ, ꯀꯥꯎꯔꯦ ꯍꯥꯏꯕ ꯑꯝꯇ ꯂꯩꯇꯦ꯫ ꯀꯥꯎꯔꯝꯃꯦ, ꯀꯥꯎꯊꯣꯛꯈ꯭ꯔꯦ, ꯀꯥꯎꯔꯦ꯫ ꯄꯦꯜꯂꯦ ꯍꯥꯏꯁꯤꯅꯤꯀꯣ ꯁꯤꯒꯤ ꯗꯥꯏꯂꯣꯛꯁꯦ꯫ ꯍꯥꯏ, ꯑꯍꯜ ꯑꯣꯏꯁꯤꯜꯂꯛꯄ ꯍꯥꯏꯁꯤ ꯁꯤ ꯉꯥꯛꯇꯅꯤꯅꯦ꯫ ꯍꯌꯦꯡ ꯑꯩꯈꯣꯏꯒꯤ ꯆꯍꯤ ꯃꯇꯥꯡꯁꯤꯒ ꯌꯧꯔꯛꯄꯗꯅꯦ, ꯅꯣꯏꯅ ꯈꯤꯠ ꯍꯦꯟꯗꯣꯔꯤꯕꯅꯤ꯫ ꯍꯣ, ꯍꯦꯜꯂꯣꯏ, ꯍꯦꯜꯂꯣꯏ꯫ ꯑꯩꯈꯣꯏꯗꯤꯅꯦ, ꯂꯦꯇꯦꯁ ꯕ꯭ꯔꯦꯟꯅꯤ꯫ ꯊꯥꯏꯅꯒꯤ ꯀꯣꯜꯍꯤꯡ ꯃꯇꯝꯒꯤ ꯕ꯭ꯔꯦꯟꯗꯣ ꯅꯠꯆꯗ꯭ꯔꯦ꯫ ꯍꯩ, ꯆꯤꯡꯒꯟꯕꯤ, ꯀꯔꯤ ꯍꯦꯟꯗꯅꯤꯒꯦ ꯍꯥ? ꯑꯩꯈꯣꯏꯗꯤ ꯊꯥꯏꯅ ꯃꯣꯕꯥꯏꯜ ꯐꯣꯟ ꯀꯥꯏꯗꯣ ꯀꯩꯅꯣ ꯈꯪꯖꯔꯛꯇꯦꯅꯦ꯫ ꯅꯣꯏ ꯍꯧꯖꯤꯛꯀꯥꯟꯗꯤ ꯄꯣꯛꯊꯣꯔꯛꯄꯗꯒꯤꯅꯦ ꯐꯣꯟꯗ ꯉꯥꯎꯔꯤꯕꯁꯤꯗꯕꯨ ꯑꯩꯈꯣꯏꯒꯤ ꯆꯍꯤꯗꯣ ꯍꯥꯏꯔꯨꯔꯅꯨ꯫ ꯆꯍꯤ 40-50ꯗꯗꯤꯅꯦ ꯁꯤꯖꯤꯟꯅꯕ ꯑꯝꯇ ꯌꯥꯔꯔꯣꯏꯅꯦ ꯅꯀꯣꯛꯁꯤꯡꯗꯣ꯫ ꯇꯤꯅꯥꯁꯨ ꯅꯣꯛꯂꯒ ꯆꯥꯛꯈꯨꯝꯗꯨꯗꯒꯤ ꯈꯨꯝꯂꯛꯏ꯫ ꯄꯣꯏꯟꯗ ꯁꯦꯠꯂꯦꯍꯦ꯫ ꯁꯅꯥ, ꯃꯈꯥ ꯇꯥꯔꯨꯅꯨ ꯂꯥꯎ꯫ ꯏꯀꯥꯏ ꯈꯥꯡꯗ ꯀꯪꯀꯣꯠꯂꯦꯗꯣ, ꯑꯗꯨ ꯁꯣꯏꯔꯔꯣꯏ꯫ ꯂꯥꯛꯑꯣ, ꯂꯥꯛꯑꯣ꯫ ꯑꯁ, ꯑꯩꯈꯣꯏ ꯃꯥ ꯂꯧꯕꯩꯅꯦ ꯑꯩꯅ ꯆꯤꯟ ꯀꯜꯂꯤꯁꯦ꯫ ꯉꯥꯡꯅꯕ ꯉꯝꯖꯕ ꯅꯠꯇꯦꯗ꯫ ꯕꯦꯅꯣꯁꯨ ꯉꯥꯡ ꯉꯥꯡꯗꯨꯅ ꯔꯤꯇꯥꯒꯤ ꯃꯅꯥꯛꯇ ꯆꯪꯂꯛꯂꯤ꯫ ꯔꯤꯇꯥ ꯑꯉꯥꯡꯒꯤ ꯅꯤꯡꯊꯥ ꯑꯁꯨꯕꯁꯤꯡꯗꯨ ꯐꯝꯅ ꯐꯝꯅ ꯊꯨꯞꯆꯤꯟꯗꯨꯅ ꯂꯩꯔꯝꯃꯤ꯫ ꯏꯍꯦ, ꯃꯁꯤ ꯐꯥꯎꯕ ꯍꯦꯛ ꯊꯨꯞꯆꯤꯟꯕꯤꯗꯕꯅꯦꯕ ꯇꯧꯔꯤꯁꯤ꯫ ꯑꯩꯒꯤ ꯏꯆꯥꯁꯦ ꯑꯣꯟꯊꯣꯛꯅ ꯉꯥꯡꯅꯕ ꯋꯥꯈ꯭ꯔꯦꯗ꯫ ꯅꯦꯅꯦ, ꯑꯩꯅ ꯇꯧꯔꯨꯔꯅꯨꯅ ꯍꯥꯏꯕꯒꯤꯅꯤ꯫ ꯌꯦꯡꯉꯨ ꯍꯩ, ꯏ ꯅꯧꯔꯤꯉꯩ ꯃꯇꯝ ꯍꯥꯏꯁꯤꯗꯤ ꯁꯦꯝꯍꯧꯗ꯭ꯔꯗꯤꯅꯦ, ꯅꯨꯄꯤ ꯑꯩꯈꯣꯏꯗꯤ ꯂꯣꯏꯔꯦ꯫ ꯌꯥꯝ ꯆꯦꯛꯁꯤꯟꯗꯧꯅꯤ꯫ ꯔꯤꯇꯥꯁꯨ ꯅꯣꯛꯃꯤ ꯅꯣꯛꯃꯤ ꯇꯨꯃꯤꯟ ꯇꯥꯔꯤ꯫ ꯍꯌꯦꯡꯗꯤ ꯅꯃꯥꯁꯨ ꯂꯥꯛꯑꯅꯤꯅ ꯍꯥꯏꯔꯛꯄꯅꯤ꯫ ꯃꯁꯨꯁꯤ ꯎꯗꯕꯗ ꯉꯥꯎꯗꯧꯔꯤ꯫ ꯅꯠꯇ꯭ꯔꯅꯦ, ꯃꯁꯨ ꯊꯣꯏ, ꯊꯣꯏꯊꯣꯏ? ꯕꯤꯅꯣꯗꯨ ꯑꯉꯥꯡꯗꯨꯗ ꯅꯨꯡꯁꯤꯅ ꯆꯨꯞꯄꯤ꯫ ꯅꯦꯅꯦ, ꯑꯩꯈꯣꯏ ꯕꯤꯆꯥꯗꯨꯕꯨ ꯀꯌꯥꯝ ꯀꯟꯅ ꯉꯝꯗꯕꯅꯣ? ꯀꯩꯁꯨ ꯀꯟꯅ ꯉꯝꯗꯕ ꯅꯠꯇꯦꯗ, ꯂꯣꯛ ꯂꯥꯏꯍꯧꯅꯤ ꯍꯥꯏꯕ꯭ꯔꯥ ꯀꯩꯅꯣ? ꯑꯗ ꯃꯥꯗꯤ ꯍꯥꯟꯅꯗꯩꯁꯨ ꯍꯤꯗꯥꯛ ꯆꯥꯕ ꯊꯛꯄꯗꯣ ꯁꯨꯡꯌꯥ ꯌꯥꯗꯦꯗꯅ꯫ ꯑꯗꯨꯅ ꯍꯣꯁꯄꯤꯇꯥꯜ ꯌꯧꯅꯕ ꯑꯣꯏꯔ ꯃꯥꯜꯂꯦ꯫ ꯑꯩꯈꯣꯏ ꯕꯤꯆꯥ ꯍꯥꯏꯔꯦꯗꯅ, ꯅꯪꯅ ꯍꯦꯟꯅ ꯈꯪꯂꯤꯕꯗꯨꯅꯤ꯫ ꯑꯣꯏꯗ ꯄꯥꯗꯕ ꯋꯥ ꯑꯣꯏꯔꯕꯁꯨ ꯏꯆꯨꯗ ꯆꯨꯅꯈ꯭ꯔꯦ ꯍꯥꯏꯗꯣꯔꯛꯄꯗ꯫ ꯔꯤꯇꯥꯁꯨ ꯑꯗꯨꯃꯛ ꯊꯥꯖꯩ꯫ ꯍꯥꯟꯅꯅ ꯊꯣꯏꯕꯤꯒꯤ ꯃꯒꯨꯟ ꯆꯞ ꯆꯥꯅ ꯈꯪꯕꯅ꯫ ꯃꯤꯀꯞ ꯊꯣꯔꯛꯄꯗ ꯄꯨꯡꯁꯨ ꯐꯅ ꯌꯥꯝꯅ ꯊꯦꯡꯂꯝꯂꯦ꯫ ꯊꯣꯏꯕꯤ ꯃꯁꯥꯗꯨ ꯏꯍꯩ ꯍꯩꯅꯤꯡꯇꯅ ꯇꯞꯅ ꯍꯧꯒꯠꯂꯛꯏ꯫ ꯆꯥꯛꯁꯨ ꯈꯔ ꯂꯥꯝꯂꯝꯂꯕꯅꯤ꯫ ꯅꯨꯃꯤꯗꯥꯡꯒꯤ ꯆꯥꯛ ꯆꯥꯗ꯭ꯔꯤꯕꯅꯤ꯫ ꯁꯥꯏꯠ ꯇꯦꯕꯜ ꯃꯊꯛꯇꯨꯗ ꯃꯥꯒꯤ ꯆꯥꯛ ꯁꯔꯨꯛ ꯑꯗꯨ ꯐꯖꯅ ꯀꯨꯞꯂꯒ ꯂꯩꯔꯤꯕꯗꯨ ꯃꯥ ꯎꯏ꯫ ꯊꯣꯏꯕꯤ ꯇꯞꯅ ꯍꯧꯒꯠꯇꯨꯅ ꯊꯣꯔꯛꯂꯤ꯫ ꯃꯃꯥꯍꯣꯏꯕꯨ ꯊꯤꯕꯅꯤ ꯃꯥꯅ ꯊꯣꯔꯛꯂꯤꯕꯗꯨ꯫ ꯃꯃꯥ ꯑꯍꯨꯝꯗꯨꯁꯨ ꯆꯥꯛ ꯆꯥꯕ ꯇꯣꯛꯂꯒ ꯃꯈꯥꯗ ꯁꯨꯃꯥꯡꯗꯨꯗ ꯐꯛ ꯑꯄꯥꯛꯄ ꯑꯃ ꯊꯥꯔꯒ ꯍꯥꯡꯆꯤꯛ ꯂꯥꯡꯂꯤ, ꯋꯥꯔꯤꯁꯨ ꯅꯨꯡꯉꯥꯏꯔꯤ꯫ ꯃꯃꯥ ꯑꯍꯨꯝ ꯑꯃꯗꯤ ꯃꯅꯦ ꯁꯥꯟꯇꯤꯗꯤ ꯎꯔꯤ ꯃꯈꯥꯗ ꯀꯨꯝꯂꯛꯄꯗ꯫ ꯑꯗꯨꯕꯨ ꯅꯨꯄꯥꯗꯨꯗꯤ ꯇꯨꯝꯈ꯭ꯔꯕꯅꯔꯥ ꯂꯩꯕ ꯎꯗꯦ꯫ ꯁꯥꯟꯇꯤꯅ, "ꯍꯩꯃꯥ, ꯕꯦꯝꯃ, ꯂꯥꯛꯑꯣ, ꯂꯥꯛꯑꯣ꯫" ꯃꯦꯝꯇꯣꯟꯅ, "ꯍꯧꯒꯠꯂꯕꯣ? ꯅꯨꯡꯉꯥꯏꯅ ꯇꯨꯝꯍꯧꯕꯗꯨꯗ ꯍꯧꯗꯣꯛꯄꯤꯔꯝꯗ꯭ꯔꯕꯅꯤ꯫ ꯅꯅꯦꯅ ꯅꯪꯒꯤ ꯆꯥꯛꯇꯣ ꯃꯊꯛꯇ ꯊꯝꯃꯝꯕꯅꯤ꯫ ꯆꯥꯔꯕꯣ ꯅꯪꯕꯣ?" "ꯆꯥꯗ꯭ꯔꯤ꯫" ꯂꯩꯃꯅ, "ꯊꯦꯡꯉꯦ, ꯊꯦꯡꯉꯦ, ꯆꯥꯊꯣꯛꯅꯕ ꯇꯧꯔꯣ꯫ ꯄꯨꯡꯁꯦ ꯑꯥ ꯌꯧꯔꯕꯅꯤ꯫" "ꯍꯣꯏ, ꯏꯃꯥ꯫" ꯗꯦꯃꯤꯀꯥꯅ, "ꯑꯦꯟꯁꯥꯡ ꯌꯥꯝꯅ ꯍꯥꯎꯕꯅꯤꯀꯣ, ꯆꯥꯔꯒ ꯈꯪꯅꯤ꯫" ꯁꯥꯟꯇꯤꯅ ꯑꯃꯨꯛꯁꯨ, "ꯍꯥꯎꯈ꯭ꯔꯦ, ꯍꯥꯎꯈ꯭ꯔꯦ꯫ ꯉꯁꯤꯗꯤꯅꯦ, ꯃꯥꯕꯣꯛꯅ ꯊꯣꯡꯕꯅꯤ꯫ ꯀꯌꯥꯗꯤ ꯍꯥꯎꯈ꯭ꯔꯦ!" ꯊꯣꯏꯕꯤ ꯅꯣꯛꯐꯦꯠ ꯇꯧꯔꯛꯏ꯫ ꯗꯦꯃꯤꯀꯥꯅ ꯑꯃꯨꯛ, "ꯊꯣꯏꯕꯗꯨꯅꯅꯦ, ꯆꯥꯛ ꯁꯨꯛꯆꯥ ꯆꯥꯗꯦ꯫ ꯍꯧꯖꯤꯛꯁꯨ ꯆꯥꯈꯤꯗꯦ꯫ ꯃꯁꯤꯅꯅꯦ, ꯃꯁꯥꯁꯦ ꯑꯝꯇ ꯌꯥꯔꯔꯣꯏꯀꯣ, ꯉꯥꯡꯕ ꯁꯛꯄꯁꯨ ꯇꯥꯗꯦ ꯇꯧꯔꯤꯕ꯫" ꯁꯥꯟꯇꯤꯅ, "ꯑꯩꯅ ꯆꯥꯛ ꯃꯊꯛꯇ ꯄꯨꯈꯠꯄꯤꯔꯛꯀꯦꯅ ꯍꯥꯏꯕꯅꯦ, ꯌꯥꯗꯦ꯫ ꯆꯥꯔꯔꯣꯏ, ꯆꯥꯅꯤꯡꯗꯦꯅ ꯍꯥꯏꯔꯦ꯫" ꯁꯥꯟꯅꯔꯤꯕ ꯋꯥꯔꯤꯗꯨ ꯊꯣꯏꯕꯤ ꯇꯨꯃꯤꯟ ꯇꯥꯏ꯫ ꯇꯞꯅ ꯍꯧꯒꯠꯂꯛꯏ꯫ ꯃꯦꯝꯇꯣꯟꯅ, "ꯂꯥꯛꯑꯣ, ꯂꯥꯛꯑꯣ, ꯆꯥꯛ ꯆꯥꯊꯣꯛꯂꯔꯣ ꯅꯪꯁꯨ꯫" "ꯌꯥꯅꯤ ꯏꯃꯥ, ꯑꯩ ꯑꯗꯨꯝ ꯆꯥꯔꯨꯔꯒꯦ, ꯑꯗꯨꯒ ꯑꯃꯨꯛ ꯀꯨꯝꯃꯛꯀꯦ꯫ ꯃꯥꯕꯣꯛꯈꯣꯏꯒ ꯐꯝꯃꯤꯟꯅꯔꯝꯃꯣ꯫" "ꯌꯥꯔꯗ꯭ꯔꯣ ꯅꯪꯕꯣ?" "ꯍꯣꯏ꯫" ꯊꯣꯏꯕꯤꯗꯨ ꯃꯈꯥ ꯇꯥꯔꯝꯗ ꯀꯤꯆꯟꯗ ꯐꯠ ꯆꯪꯂꯛꯏ꯫ ꯑꯔꯅꯥꯕꯀꯤ ꯆꯥꯛ ꯁꯔꯨꯛ ꯂꯩꯔꯤꯕꯗꯨ ꯄꯥꯏꯔꯗꯨꯅ ꯃꯊꯛꯇ ꯑꯃꯨꯛ ꯀꯥꯔꯛꯂꯤ꯫ ꯑꯔꯅꯥꯕꯅ ꯂꯩꯔꯝꯒꯗꯕ ꯔꯨꯝ ꯑꯗꯨ ꯃꯥꯁꯨ ꯈꯪꯕꯅ ꯑꯗꯣꯝꯗ ꯑꯣꯏꯅ ꯂꯥꯛꯂꯤ꯫ ꯊꯣꯡꯗꯨ ꯂꯣꯛ ꯇꯧꯔꯝꯗꯦ꯫ ꯇꯞꯅ ꯍꯥꯡꯗꯣꯛꯇꯨꯅ ꯆꯪꯂꯛꯏ꯫ ꯐꯃꯨꯡꯗꯨꯗ ꯃꯁꯥ ꯄꯨꯂꯞ ꯎꯞꯁꯤꯟꯗꯨꯅ ꯏꯆꯣꯛ ꯆꯣꯛꯊꯅ ꯇꯨꯝꯂꯤꯕ ꯑꯔꯅꯥꯕꯇ ꯉꯥꯏꯍꯥꯛꯇꯤ ꯇꯨꯃꯤꯟ ꯌꯦꯡꯗꯨꯅ ꯂꯦꯞꯂꯒ ꯂꯩ꯫ ꯐꯤꯕꯝꯗꯤ ꯍꯣꯡꯂꯕꯅꯤ ꯅꯨꯄꯥ ꯑꯣꯏꯕ ꯃꯥꯒꯤ꯫ ꯋꯥꯈꯜꯒꯤ ꯑꯋꯥꯕ, ꯊꯃꯣꯏꯒꯤ ꯑꯋꯥꯕ ꯀꯌꯥ ꯑꯁꯤꯅ ꯑꯁꯨꯛꯀꯤ ꯃꯇꯤꯛ ꯁꯛꯐꯝ ꯁꯣꯛꯂꯤ꯫ ꯏꯔꯥꯏ ꯂꯥꯏꯅ ꯌꯦꯡꯕꯃꯛꯇꯗ ꯈꯪꯕ ꯉꯝꯂꯕꯅꯤ꯫ ꯊꯣꯏꯕꯤ ꯇꯞꯅ ꯆꯪꯁꯤꯜꯂꯛꯇꯨꯅ ꯐꯃꯨꯡ ꯃꯆꯤꯗꯨꯗ ꯐꯝꯊꯩ꯫ ꯑꯗꯨꯒ ꯁꯣꯔ ꯑꯁꯥꯡꯕ ꯑꯃ ꯇꯞꯅ ꯍꯣꯟꯗꯣꯛꯇꯨꯅ ꯑꯔꯅꯥꯞꯀꯤ ꯄꯥꯝꯕꯣꯝꯗ ꯈꯖꯤꯛ ꯅꯣꯝꯂꯗꯨꯅ, "ꯇꯥꯕ꯭ꯔꯣ? ꯇꯥꯕ꯭ꯔꯣ?" ꯑꯔꯅꯥꯞ ꯎꯏꯔꯨꯝ ꯎꯏꯔꯨꯝ ꯃꯃꯤꯠ ꯈꯖꯤꯛ ꯄꯥꯡꯂꯛꯏ꯫ ꯊꯣꯏꯕꯤ ꯑꯣꯏꯔꯝꯕꯗꯨꯗ ꯃꯃꯤꯠ ꯈꯪꯁꯤꯡ ꯁꯤꯡꯒꯠꯇꯨꯅ ꯇꯞꯅ ꯍꯧꯒꯠꯂꯛꯏ꯫ ꯊꯣꯏꯕꯤꯒꯤ ꯃꯈꯨꯠꯅ ꯄꯥꯏꯔꯤꯕ ꯆꯥꯛ ꯑꯗꯨꯁꯨ ꯃꯥ ꯎꯏ꯫ "ꯆꯥꯛ ꯆꯥꯗ꯭ꯔꯤ ꯀꯩꯒꯤꯅꯣ?" ꯑꯔꯅꯥꯞ ꯊꯣꯏꯕꯤꯗ ꯃꯨꯟꯅ ꯌꯦꯡꯂꯛꯏ, ꯄꯥꯎꯈꯨꯝꯗꯤ ꯄꯤꯗ꯫ "ꯃꯤꯠ ꯁꯤꯡꯉꯨ, ꯈꯨꯠ ꯍꯥꯝꯗꯣꯛꯎꯔꯣ꯫ ꯅꯪꯕꯨ ꯆꯥꯔꯕꯣ?" ꯊꯣꯏꯕꯤ ꯆꯥꯗ꯭ꯔꯤ ꯍꯥꯏꯅ ꯃꯉꯛ ꯍꯥꯏꯔꯛꯏ꯫ ꯑꯔꯅꯥꯞ ꯈꯨꯗꯥꯡꯗ ꯁꯤꯔꯤꯕ ꯍꯦꯟ ꯋꯥꯆ ꯑꯗꯨꯗ ꯊꯥꯡꯒꯠꯇꯨꯅ ꯌꯦꯡꯉꯤ꯫ "ꯑꯁ, ꯄꯨꯡꯁꯤꯗꯤ ꯀꯩꯒꯤ ꯍꯧꯖꯤꯛꯐꯥꯎ ꯆꯥꯗ꯭ꯔꯤꯅꯣ? ꯅꯪꯁꯨ ꯍꯧꯖꯤꯛꯐꯥꯎ ꯆꯥꯗ꯭ꯔꯤꯗꯨꯗꯤ?" ꯊꯣꯏꯕꯤꯒꯤ ꯏꯅꯧ ꯅꯧꯕ ꯋꯥꯍꯩ ꯑꯣꯏꯅ ꯑꯣꯏꯅꯕꯒꯨꯝ ꯀꯣꯆꯤ ꯃꯆꯥ ꯑꯃ ꯀꯣꯜꯂꯛꯄꯒꯨꯝ ꯇꯧꯔꯛꯂꯤꯕ ꯋꯥꯍꯩ ꯑꯗꯨꯗ ꯈꯨꯝꯐꯝ ꯈꯪꯗ ꯉꯥꯏꯍꯥꯛ ꯂꯩ꯫ "ꯑꯩꯒ ꯅꯪꯒ ꯃꯥꯟꯅꯕ ꯌꯥꯗꯦ꯫ ꯅꯪꯗꯤ ꯅꯁꯥ ꯁꯣꯜꯂꯤ꯫ ꯃꯇꯝ ꯆꯥꯅ ꯆꯥꯕ ꯊꯛꯄ ꯇꯧꯗ꯭ꯔꯗꯤ ꯅꯁꯥ ꯍꯦꯟꯅ ꯁꯣꯛꯀꯅꯤ꯫ ꯅꯪꯗꯤ ꯅꯁꯥ ꯀꯟꯕ꯭ꯔꯣ?" ꯑꯔꯅꯥꯞꯇꯨ ꯈꯨꯝꯐꯝ ꯂꯥꯛꯐꯝ ꯑꯃ ꯏꯈꯪ ꯈꯪꯂꯛꯇ꯭ꯔꯦ꯫ ꯇꯧꯐꯝ ꯈꯪꯗ ꯃꯈꯨꯠ ꯅꯥꯝꯃ ꯊꯥꯡꯒꯠꯇꯨꯅ ꯂꯨꯈꯝꯗ ꯍꯥꯏꯔꯞ ꯅꯥꯜꯂꯤ꯫ "ꯐꯔꯦꯁꯦ, ꯆꯥꯛ ꯆꯥꯊꯣꯛꯂꯔꯣ꯫ ꯅꯪꯗꯤ?" "ꯑꯩꯗꯤ..." ꯃꯈꯥ ꯇꯥꯔꯛꯇ꯭ꯔꯤꯉꯩ ꯑꯃꯨꯛꯁꯨ ꯊꯣꯏꯕꯤꯅ, "ꯀꯩꯒꯤꯅꯣ ꯆꯔꯥ ꯑꯗꯨꯝ ꯍꯦꯜꯂꯤꯗꯤ? ꯀꯩ ꯅꯨꯡꯉꯥꯏꯇꯕ ꯂꯩꯒꯦ?" ꯑꯔꯅꯥꯞ ꯃꯊꯥ ꯁꯥꯔꯤ꯫ ꯉꯥꯏꯍꯥꯛꯇꯨꯗ ꯊꯣꯏꯕꯤꯁꯤ ꯀꯔꯤ ꯂꯥꯏ ꯆꯪꯂꯕꯅꯣ, ꯀꯩꯅꯣ ꯉꯁꯤ ꯇꯧꯔꯛꯂꯤꯕꯁꯤ ꯈꯟꯕꯗ ꯃꯥ ꯋꯥꯈꯜꯗꯣ ꯁꯨꯛꯇꯥ ꯇꯥꯗ꯭ꯔꯤ꯫ ꯊꯣꯏꯕꯤ ꯑꯃꯨꯛꯁꯨ ꯅꯝꯍꯪ ꯍꯪꯖꯤꯜꯂꯛꯂꯤ꯫ "ꯑꯩ ꯅꯥꯕꯩꯔꯣ ꯅꯪꯅ ꯆꯔꯥ ꯍꯦꯜꯂꯤꯗꯣ?" ꯑꯔꯅꯥꯞ ꯃꯊꯥ ꯁꯥꯔꯞ ꯊꯣꯏꯕꯤꯗ ꯌꯦꯡꯂꯗꯨꯅ, "ꯆꯥꯅꯤꯡꯕꯗꯣ ꯏꯐꯥꯎ ꯐꯥꯎꯗꯕꯒꯤꯅꯤ꯫ ꯑꯗꯨꯒꯨꯝꯕ ꯑꯝꯇ ꯂꯩꯇꯦꯗ꯫" "ꯑꯩꯅ ꯆꯥꯎ ꯍꯥꯏꯔꯁꯨ ꯆꯥꯅꯤꯡꯕ ꯐꯥꯎꯗꯦꯅ ꯆꯥꯔꯣꯏꯗ꯭ꯔꯤꯔꯣ?" ꯈꯨꯝꯐꯝ ꯁꯨꯈꯪ ꯈꯪꯗ꯭ꯔꯦ꯫ ꯇꯞꯅ ꯂꯩꯖꯒꯦ ꯈꯟꯕꯅꯤ, ꯄꯨꯝꯅꯃꯛ ꯄꯦꯟꯊꯣꯛꯆꯗꯨꯅ꯫ ꯃꯁꯥꯅ ꯃꯁꯥꯕꯨ ꯁꯥꯊꯤꯅ ꯋꯥꯔꯧꯖꯕ ꯐꯥꯎꯈ꯭ꯔꯕꯅꯤ, ꯊꯣꯏꯕꯤꯕꯨ ꯑꯁꯨꯝꯅ ꯑꯣꯏꯍꯟꯕꯅꯤ ꯈꯜꯂꯨꯕꯗ꯫ "ꯆꯥꯔꯣꯏ ꯍꯥꯏꯔꯣ?" ꯇꯥꯡꯅ ꯊꯣꯛꯄ ꯑꯁꯤꯒꯨꯝꯕ ꯊꯣꯏꯕꯤꯒꯤ ꯃꯇꯧ ꯑꯁꯤꯕꯨ ꯅꯥꯊꯩꯕ ꯃꯥꯒꯤ ꯄꯥꯡꯒꯜ ꯑꯣꯏꯗꯦ꯫ ꯑꯃꯨꯛꯇꯪ ꯅꯨꯡꯁꯤ ꯃꯤꯠꯌꯦꯡ ꯑꯗꯨ ꯌꯦꯡꯕꯤꯌꯨ, ꯑꯃꯨꯛꯇꯪ ꯅꯨꯡꯁꯤ ꯋꯥꯍꯩ ꯑꯃꯇꯪ ꯍꯥꯏꯕꯤꯌꯨ꯫ ꯅꯪꯒꯤ ꯋꯥꯍꯩ ꯈꯨꯗꯤꯡ ꯊꯕꯛ ꯑꯣꯏꯅ ꯄꯥꯡꯊꯣꯛꯆꯒꯦ ꯉꯥꯏꯖꯕꯅꯤ꯫ ꯇꯞꯅ ꯈꯨꯝꯂꯛꯏ꯫ "ꯆꯥꯒꯦ꯫" "ꯑꯗꯨꯗꯤ ꯈꯨꯠ ꯍꯥꯝꯗꯣꯛꯎꯔꯣ, ꯑꯩꯒꯤ ꯆꯥꯛꯁꯨ ꯄꯨꯔꯛꯀꯦ꯫" "ꯅꯪ ꯋꯥꯔꯝꯃꯅꯤ, ꯑꯩ ꯂꯧꯕꯤꯔꯛꯑꯒꯦ꯫" ꯊꯣꯏꯕꯤꯅ ꯅꯣꯛꯐꯦꯠ꯫ "ꯔꯨꯝꯗ ꯂꯩꯍꯧꯕꯅꯤ꯫" ꯑꯔꯅꯥꯞꯇꯨ ꯐꯨꯛ ꯍꯧꯒꯠꯇꯨꯅ ꯃꯈꯣꯏꯒꯤ ꯔꯨꯝꯗꯒꯤ ꯆꯥꯛ ꯑꯗꯨ ꯄꯨꯗꯨꯅ ꯑꯃꯨꯛ ꯂꯥꯛꯏ꯫ ꯊꯣꯏꯕꯤ ꯇꯞꯅ ꯆꯥꯛ ꯑꯗꯨ ꯃꯈꯥꯗ ꯊꯝꯃꯤ꯫ ꯏꯁꯤꯡ ꯒ꯭ꯂꯥꯁ ꯑꯅꯤ ꯌꯥꯟꯗꯨꯅ ꯅꯥꯀꯟ ꯅꯥꯀꯟꯗ ꯊꯝꯃꯤ꯫ ꯕꯥꯎꯜ ꯑꯃꯗ ꯏꯁꯤꯡ ꯈꯔ ꯑꯃꯨꯛ ꯍꯥꯞꯇꯨꯅ ꯈꯨꯠ ꯍꯥꯝꯗꯣꯛꯅꯕ ꯊꯝꯃꯤ꯫ ꯃꯥꯏ ꯃꯥꯏ ꯑꯣꯟꯁꯤꯟꯅꯗꯨꯅ ꯑꯅꯤꯃꯛ ꯆꯥꯛ ꯑꯗꯨ ꯆꯥꯕ ꯍꯧꯔꯤ꯫ ꯑꯔꯅꯥꯞꯇꯤ ꯆꯥꯔꯤꯕ ꯆꯥꯛ ꯑꯗꯨꯒꯤ ꯃꯍꯥꯎꯗꯨ ꯂꯧꯐꯝ ꯈꯪꯗ꯭ꯔꯕꯅꯤ꯫ ꯊꯣꯏꯕꯤꯗꯒꯤ ꯃꯤꯠꯐꯝ ꯍꯣꯡꯗꯣꯛꯄ ꯁꯨꯛꯉꯝ ꯉꯝꯗ꯭ꯔꯦ꯫ ꯊꯣꯏꯕꯤꯅ ꯃꯣꯜꯂꯤ ꯃꯣꯜꯂꯤ, "ꯑꯩꯁꯦ ꯅꯥꯔꯤꯕꯅꯤꯀꯣ, ꯌꯥꯝ ꯃꯨꯟꯅ ꯌꯦꯡꯁꯤꯜꯂꯛꯀꯅꯨ, ꯑꯃꯨꯛ ꯄꯤꯛꯁꯤꯟꯈꯤꯅꯤ꯫" ꯑꯔꯅꯥꯞꯇꯨ ꯅꯣꯛꯃꯤ ꯅꯣꯛꯃꯤ ꯃꯤꯠꯐꯝꯗꯨ ꯐꯠ ꯍꯣꯡꯗꯣꯛꯇꯨꯅ ꯆꯥꯔꯤꯕ ꯆꯥꯛ ꯑꯗꯨꯗ ꯃꯤꯠꯌꯦꯡꯗꯨ ꯊꯝꯈ꯭ꯔꯦ꯫ ꯅꯣꯡꯉꯥꯜꯂꯒ ꯃꯦꯝꯇꯣꯟꯁꯨ ꯃꯌꯨꯝꯗ ꯍꯟꯈ꯭ꯔꯦ꯫ ꯃꯆꯥꯅꯨꯄꯤꯗ ꯆꯦꯛꯁꯤꯟ ꯋꯥꯍꯩ ꯄꯥꯎꯇꯥꯛ ꯀꯌꯥ ꯑꯃ ꯁꯤꯟꯅꯔꯝꯃꯤ꯫ ꯌꯨꯝ ꯀꯣꯏꯕ ꯍꯩꯕꯤ, ꯃꯕꯨꯛ ꯃꯔꯥ ꯇꯞꯄꯤ, ꯅꯥꯎꯌꯣꯛ ꯅꯥꯎꯀꯣꯟ ꯍꯩꯕꯤ ꯃꯃꯥ ꯑꯣꯏꯕꯤꯅꯤ꯫ ꯂꯥꯏꯔꯖꯔꯕꯁꯨ, ꯈꯨꯡꯒꯪ ꯑꯣꯏꯖꯔꯕꯁꯨ, ꯃꯦꯝꯇꯣꯟꯕꯨꯗꯤ ꯌꯥꯝꯅ ꯏꯖꯠ ꯁꯃꯥꯟ ꯇꯧꯖꯩ ꯁꯂꯥꯏ ꯈꯣꯏꯅꯁꯨ꯫ ꯊꯣꯏꯕꯤ, ꯃꯃꯥꯅ ꯐꯅ ꯀꯨꯏꯅ ꯃꯥꯒꯤ ꯅꯥꯛꯇ ꯂꯩꯔꯝꯂꯒ ꯆꯠꯈꯤꯕ ꯑꯗꯨꯗ ꯄꯨꯛꯅꯤꯡ ꯈꯔꯗꯤ ꯅꯨꯡꯁꯤꯕꯅꯤ꯫ ꯂꯩꯃꯅ, "ꯕꯦꯝꯃ, ꯏꯆꯥꯕꯨ ꯄꯨꯛꯅꯤꯡ ꯅꯨꯡꯁꯤꯔꯤꯔꯣ?" "ꯀꯩꯝꯇ ꯇꯧꯗꯦꯗ ꯏꯃꯥꯁꯤ꯫ ꯌꯦꯡꯉꯨ ꯍꯩ, ꯏꯃꯧꯅꯅꯦ, ꯏꯁꯥ ꯈꯔ ꯍꯦꯛ ꯀꯟꯕꯒ ꯑꯩꯈꯣꯏ ꯄꯨꯟꯅ ꯆꯠꯁꯤ꯫ ꯅꯅꯝꯃꯒꯤ ꯆꯥꯅ ꯊꯛꯅꯕ, ꯑꯗꯨꯗꯒꯤ ꯑꯉꯥꯡꯒꯤ ꯃꯐꯤ ꯃꯔꯣꯜ ꯃꯌꯥꯝ ꯑꯃ ꯄꯨꯔꯒ꯫" ꯊꯣꯏꯕꯤ ꯅꯣꯛꯃꯤ ꯅꯣꯛꯃꯤ, "ꯍꯣꯏ ꯏꯃꯥꯁꯤ꯫ ꯑꯗꯣ ꯏꯃꯥꯁꯤ ꯀꯩꯅꯣꯝꯇ ꯍꯥꯏꯅꯤꯡꯉꯤꯀꯣ꯫" ꯊꯣꯏꯕꯤ ꯂꯩꯃꯗ ꯇꯤꯉꯛ ꯇꯤꯉꯛ ꯌꯦꯡꯈꯠꯂꯛꯂꯤ꯫ ꯂꯩꯃꯁꯨ ꯅꯣꯛꯃꯤ ꯅꯣꯛꯃꯤ, "ꯍꯧꯖꯤꯛꯄꯨꯗꯤ ꯅꯁꯥ ꯁꯣꯜꯂꯤꯗ, ꯍꯧꯖꯤꯛꯀꯤ ꯋꯥꯕꯨꯗꯤ ꯅꯠꯇꯦ꯫ ꯑꯗꯨꯗ ꯁꯨꯝ ꯏꯃꯥꯁꯤ ꯍꯣꯏꯁꯨꯅꯦ, ꯏꯁꯨꯒꯗꯣ ꯄꯝꯅꯤꯡꯂꯤꯕ?" ꯃꯃꯤꯠ ꯑꯔꯥꯎꯕ ꯑꯅꯤꯗꯨ ꯇꯒꯨꯞ ꯇꯒꯨꯞ ꯀꯨꯞꯇꯨꯅ ꯃꯃꯥꯏꯗꯨ ꯇꯞꯅ ꯅꯣꯟꯊꯈ꯭ꯔꯦ꯫ ꯂꯩꯃꯁꯨ ꯅꯣꯛꯅꯤꯡꯕꯗꯨ ꯐꯥꯖꯤꯜꯂꯗꯨꯅ ꯇꯞꯅ, "ꯆꯪꯉꯣ, ꯆꯪꯉꯣ꯫ ꯀꯔꯤ ꯆꯥꯅꯤꯡꯒꯦ? ꯆꯥ ꯊꯛꯅꯤꯡꯕ꯭ꯔꯣ? ꯅꯅꯦ ꯁꯥꯟꯇꯤꯕꯨ ꯂꯣꯟꯍꯟꯁꯤ꯫ ꯆꯣ, ꯆꯣ꯫" ꯊꯣꯏꯕꯤ ꯍꯣꯏ ꯃꯥꯏ ꯍꯥꯏꯔꯝꯗꯕꯤ ꯐꯠ ꯄꯩꯁꯤꯟꯈ꯭ꯔꯦ꯫ ꯊꯣꯏꯕꯤ ꯆꯪꯈ꯭ꯔꯕ ꯃꯇꯨꯡ ꯂꯩꯃꯗꯨ ꯈꯣꯟꯖꯦꯜꯗꯨ ꯈꯖꯤꯛ ꯊꯣꯛꯅ ꯅꯣꯛꯆꯍꯧꯔꯤ꯫ ꯈ꯭ꯋꯥꯏ ꯃꯊꯛ ꯊꯪꯕ ꯇꯦꯔꯦꯁ ꯑꯗꯣꯝꯗ ꯂꯥꯛꯏ꯫ ꯌꯥꯝꯅ ꯂꯨꯅ ꯅꯥꯟꯅ ꯐꯝꯅꯕ ꯆꯤꯌꯔ ꯁꯦꯝꯕꯅꯤ꯫ ꯂꯩ ꯃꯈꯜ ꯁꯨꯅꯁꯨ ꯊꯥꯔꯤ꯫ ꯑꯔꯅꯥꯞꯁꯨ ꯂꯩꯁꯤꯡꯗꯨ ꯏꯁꯤꯡ ꯆꯥꯏꯕꯤꯗꯨꯅ ꯂꯩꯔꯝꯃꯤ꯫ ꯊꯣꯏꯕꯤꯁꯨ ꯃꯣꯂꯤ ꯃꯣꯂꯤ ꯆꯪꯁꯤꯟꯗꯨꯅ ꯐꯝꯊꯩ꯫ ꯄ꯭ꯂꯦꯠ ꯑꯃꯗ ꯋꯥꯇꯔꯃꯦꯂꯟ ꯃꯁꯨꯡ ꯃꯁꯨꯡ ꯈꯥꯏꯗꯣꯛꯇꯨꯅ ꯈꯔꯁꯨ ꯍꯥꯞꯂꯤ꯫ "ꯁꯤ ꯆꯥꯁꯤ꯫" ꯑꯔꯅꯥꯞꯁꯨ ꯇꯧꯔꯝꯂꯤꯕ ꯊꯕꯛꯇꯨ ꯂꯦꯞꯂꯒ ꯇꯞꯅ ꯆꯪꯁꯤꯜꯂꯛꯇꯨꯅ ꯐꯝꯊꯔꯛꯏ꯫ ꯍꯥꯏꯕ ꯏꯟꯕ ꯑꯉꯥꯡ ꯑꯃꯒꯨꯝ ꯅꯨꯄꯤꯗꯨꯅ ꯍꯥꯏꯔꯛꯄ ꯋꯥꯍꯩ ꯈꯨꯗꯤꯡ ꯍꯣꯏ ꯃꯥꯏ ꯍꯥꯏꯗꯦ꯫ "ꯁꯤ꯫" ꯊꯣꯏꯕꯤꯅ ꯄꯤꯔꯛꯂꯤꯕ ꯋꯥꯇꯔꯃꯦꯂꯟꯗꯨ ꯂꯧꯗꯨꯅ ꯆꯥꯏ꯫ "ꯊꯨꯝꯕ ꯈꯔ ꯋꯥꯠꯇ꯭ꯔꯣ?" "ꯍꯣꯏ, ꯈꯔ ꯆꯝꯇꯛ ꯇꯧꯏ꯫ ꯑꯗꯣ, ꯍꯣꯔꯦꯟꯁꯨ ꯆꯥꯛ ꯄꯨꯟꯅ ꯆꯥꯁꯤ꯫" ꯑꯔꯅꯥꯞ ꯊꯣꯏꯕꯤꯗ ꯐꯠ ꯌꯦꯡꯂꯛꯏ꯫ ꯊꯣꯏꯕꯤꯗꯤ ꯃꯣꯡ ꯍꯥꯗ ꯅꯨꯄꯥꯗꯨꯗꯁꯨ ꯌꯦꯡꯗꯅ ꯃꯥꯒꯤ ꯆꯥꯐꯝ ꯊꯣꯛꯄꯗꯨ ꯆꯥꯔꯤ꯫ ꯃꯔꯩ ꯑꯣꯏ ꯀꯔꯤ ꯑꯣꯏ꯫ "ꯀꯩꯅꯣ, ꯌꯥꯅꯤꯡꯗ꯭ꯔꯤꯔꯣ ꯈꯨꯝꯗꯕꯤꯒ ꯇꯧꯔꯤꯁꯤꯅ?" ꯑꯔꯅꯥꯞꯇꯨ ꯈꯣꯟꯖꯦꯜ ꯈꯖꯤꯛ ꯊꯣꯛꯅ ꯅꯣꯛꯂꯛꯏ꯫ "ꯑꯗꯣ꯫" "ꯍꯥꯏꯔꯣ꯫" "ꯀꯩꯅꯣꯝ ꯍꯪꯕ ꯌꯥꯕ꯭ꯔꯣ?" ꯑꯔꯅꯥꯞꯁꯨ ꯅꯣꯛꯃꯤ ꯅꯣꯛꯃꯤ, "ꯄꯥꯎꯈꯨꯝ ꯄꯤꯒꯦꯅ ꯉꯥꯏꯔꯤ꯫" ꯊꯣꯏꯕꯤ ꯑꯔꯅꯥꯞꯇ ꯉꯥꯏꯍꯥꯛ ꯇꯨꯃꯤꯟꯅ ꯌꯦꯡꯉꯤ꯫ ꯃꯥꯁꯨ ꯈꯪꯏ, ꯌꯥꯝꯅ ꯃꯌꯦꯛ ꯁꯦꯡꯅ ꯃꯥꯅ ꯃꯥꯒꯤ ꯌꯥꯝꯕꯨꯡꯗ ꯅꯛꯁꯤꯟꯕꯤꯕ ꯅꯠꯇꯅꯗꯤ ꯃꯥꯒꯤ ꯌꯥꯝꯕꯨꯡꯅ ꯃꯅꯥꯛ ꯅꯛꯆꯕ ꯐꯥꯎꯕ ꯉꯝꯖꯗꯦ ꯍꯥꯏꯕꯁꯨ꯫ ꯌꯨꯝ ꯑꯁꯤꯗ ꯃꯥꯅ ꯈꯣꯡꯗꯥꯔꯛꯈꯤꯕ ꯃꯤꯀꯨꯞ ꯑꯗꯨꯗꯒꯤ ꯉꯁꯤ ꯐꯥꯎꯕ ꯃꯥꯒꯤ ꯃꯤꯅꯨꯡꯁꯤ ꯑꯗꯨꯗꯕꯨ ꯃꯥꯒꯤ ꯌꯥꯝꯕꯨꯡꯅ ꯉꯥꯏꯖꯕꯅꯤ꯫ ꯀꯅꯥꯒꯨꯝꯕ ꯅꯨꯄꯥ ꯑꯃ ꯑꯣꯏꯔꯝꯂꯕꯗꯤ ꯅꯝ ꯍꯥꯗꯨꯅ ꯅꯨꯡꯁꯤꯕꯕꯨ ꯃꯨꯜꯂꯝꯒꯅꯤ꯫ ꯄꯤꯗꯕꯁꯨ ꯈꯛ ꯉꯝꯂꯣꯏ꯫ ꯃꯤꯌꯥꯝꯅ ꯑꯃꯗꯤ ꯏꯁꯣꯔꯅ ꯁꯥꯈꯤ ꯑꯣꯏꯈ꯭ꯔꯕꯅꯤ, ꯃꯥꯒꯤ ꯅꯨꯄꯤꯅꯤ, ꯃꯥꯒꯤ ꯍꯛꯅꯤ꯫ ꯑꯗꯨꯕꯨ ꯑꯗꯨꯒꯨꯝꯕ ꯑꯃꯠꯇ ꯃꯥꯒꯤ ꯌꯥꯝꯕꯨꯡꯅ ꯃꯐꯝꯗ ꯎꯠꯈꯤꯕ ꯂꯩꯇ꯭ꯔꯦ꯫ ꯃꯁꯤꯃꯛꯅꯁꯨ ꯑꯁꯨꯛ ꯌꯥꯝꯅ ꯁꯥꯊꯤꯕ ꯊꯧꯗꯣꯛ ꯑꯃ ꯊꯣꯛꯈ꯭ꯔꯕꯁꯨ, ꯃꯥꯃꯣ ꯌꯨꯝꯁꯤꯗ ꯃꯁꯥꯒꯤ ꯑꯌꯥꯕ ꯌꯥꯎꯗ ꯐꯥꯗꯨꯅ ꯄꯨꯔꯛꯈꯤꯕ ꯑꯣꯏꯔꯕꯁꯨ, ꯑꯁꯤꯒꯨꯝꯕ ꯅꯨꯄꯥ ꯃꯥꯒꯤ ꯇꯣꯞ ꯇꯣꯞꯄ, ꯃꯥꯕꯨ ꯔꯦꯁꯄꯦꯛ ꯇꯧꯕꯤꯕ ꯇꯣꯉꯥꯟꯕ ꯃꯒꯨꯟ ꯑꯁꯤꯅ ꯊꯣꯏꯕꯤꯒꯤ ꯊꯃꯣꯏꯗ ꯑꯔꯅꯥꯞꯄꯨ ꯋꯥꯔꯧꯕ, ꯁꯥꯎꯅꯤꯡꯕ ꯈꯖꯤꯛꯇ ꯐꯥꯎꯕ ꯊꯃꯣꯏꯗꯨꯗ ꯐꯥꯎꯔꯛꯇꯕꯅꯤ꯫ ꯃꯁꯥꯅ ꯐꯥꯎꯖꯒꯦ ꯍꯥꯏꯔꯕꯁꯨ ꯐꯥꯎ ꯍꯥꯏꯕꯗꯤ ꯁꯨꯛꯌꯥ ꯌꯥꯗꯦ ꯊꯃꯣꯏꯗꯨꯅ꯫ ꯊꯣꯏꯕꯤꯅ ꯇꯨꯃꯤꯟ ꯃꯉꯣꯟꯗ ꯌꯦꯡꯗꯨꯅ ꯂꯩꯕꯗꯨꯗ ꯑꯔꯅꯥꯞꯅ ꯇꯞꯅ, "ꯀꯩꯗꯧꯔꯒꯦ?" ꯊꯣꯏꯕꯤ ꯃꯃꯥꯏꯗꯨ ꯂꯩꯊꯣꯛꯇꯨꯅ ꯃꯥꯡꯂꯣꯝꯗ ꯆꯨꯝꯗ꯭ꯔꯤꯡ ꯌꯦꯡꯂꯗꯨꯅ, "ꯀꯩꯅꯣꯅꯦ, ꯃꯥꯗꯣ ꯌꯨꯝꯁꯤꯗ ꯀꯩꯒꯤ ꯂꯩꯔꯝꯃꯤꯅꯣ?" ꯑꯔꯅꯥꯞ ꯉꯥꯏꯍꯥꯛ ꯇꯨꯃꯤꯟ ꯂꯩ, ꯑꯗꯨꯒ ꯇꯞꯅ, "ꯅꯁꯥ ꯁꯣꯜꯂꯤꯉꯩ ꯑꯁꯤꯒꯨꯝꯕ ꯋꯥꯁꯦ ꯅꯤꯡꯁꯤꯡꯍꯟꯕꯗꯤ ꯄꯥꯝꯗꯕꯅꯤ꯫ ꯑꯗꯨꯕꯨ ꯈꯨꯝꯗꯕꯗꯤ ꯌꯥꯔꯣꯏꯗꯧꯔꯤ꯫ ꯊꯥꯏꯅ ꯏꯃꯥ ꯁꯤꯄꯥꯎ ꯍꯣꯏꯒ ꯃꯣꯏ ꯐꯦꯃꯤꯂꯤꯒ ꯌꯥꯝꯅ ꯆꯦꯠꯄ ꯐ꯭ꯔꯦꯟꯁꯤꯞꯀꯤ ꯔꯤꯂꯦꯁꯟ ꯑꯃ ꯑꯣꯏꯔꯦ꯫ ꯑꯍꯜ ꯃꯁꯦꯟꯒ ꯍꯥꯏꯅꯕ ꯖꯥꯠꯅꯤ, ꯅꯆꯥ ꯏꯆꯥ ꯄꯤꯅꯁꯤꯀ ꯇꯧꯕꯗꯣ꯫ ꯑꯗ ꯑꯩꯗꯤ ꯁꯦꯔꯤꯌꯁ ꯑꯣꯏꯗꯦ, ꯁꯨꯝ ꯇꯤꯟꯅꯕꯒꯤ ꯍꯧꯅꯕꯤ ꯄꯪꯍꯥꯏ ꯍꯥꯏꯕ ꯑꯣꯏꯅ ꯈꯟꯗꯣꯛꯏ꯫" ꯊꯣꯏꯕꯤ ꯑꯔꯅꯥꯞꯇ ꯃꯃꯥꯏ ꯂꯩꯁꯤꯜꯂꯛꯇꯨꯅ ꯌꯥꯝꯅ ꯈꯣꯏꯖꯪꯅ ꯋꯥꯔꯤꯗꯨ ꯇꯥꯔꯛꯂꯤ꯫ ꯑꯗꯨꯗꯒꯤ ꯃꯆꯥꯅꯨꯄꯤꯗꯨ ꯑꯩꯒꯤ ꯅꯥꯛꯇꯒ ꯊꯝꯖꯤꯜꯂꯛꯇꯅ ꯄꯥꯎꯡ ꯍꯣꯏꯁꯨꯅꯤ, ꯀꯩꯝꯇꯒ ꯍꯥꯏꯗꯦ꯫ ꯇꯧꯕꯕꯨꯗꯤ ꯃꯥꯁꯨ ꯊꯕꯛ ꯇꯧꯕ ꯌꯥꯎꯕꯗꯨꯒꯤ ꯑꯣꯏꯕ꯫ ꯑꯗ ꯄꯥꯎꯡ ꯍꯣꯏꯗꯤ ꯑꯁꯥꯗꯣ ꯊꯤꯅ ꯍꯦꯛꯇ ꯋꯥꯡꯈꯠꯈ ꯂꯩꯔꯝꯃꯤ꯫ ꯈ꯭ꯋꯥꯏ ꯃꯔꯨ ꯑꯩ ꯏꯁꯥ ꯁꯨꯈꯪ ꯈꯪꯗꯕꯤ꯫ ꯑꯗꯣ ꯑꯩꯗꯤ ꯑꯩꯅꯤ꯫ ꯃꯌꯥꯝꯗꯒꯤ ꯊꯤꯅ ꯇꯣꯉꯥꯜꯂꯤ꯫ ꯅꯨꯄꯤꯅ ꯅꯨꯄꯥꯗ ꯉꯥꯎꯖꯤꯟꯕꯤ, ꯄꯥꯝꯖꯟꯕꯤ ꯍꯥꯏꯔꯨꯕꯒ ꯐꯠ ꯀꯌꯥ ꯊꯣꯔꯛꯄꯁꯤ ꯌꯥꯝꯅ ꯁꯥꯊꯤꯅ ꯍꯪꯒꯣꯏ꯫ ꯑꯗꯨꯒꯨꯝꯕ ꯃꯤꯁꯤꯡ ꯑꯗꯨꯒꯤ ꯃꯅꯨꯡ ꯆꯜꯂꯤ ꯃꯥꯁꯨ꯫ ꯑꯗꯨꯒ ꯑꯩꯅ ꯃꯥꯕꯨꯁꯨ ꯐ꯭ꯔꯦꯟ ꯑꯃꯗꯒꯤ ꯑꯍꯦꯟꯕ ꯀꯩꯝꯇ ꯈꯟꯗꯦ꯫ ꯊꯣꯏꯕꯤꯗꯨ ꯃꯣꯜꯂꯤ ꯃꯣꯜꯂꯤꯒ ꯍꯥꯏꯔꯛꯂꯤ꯫ ꯑꯗꯨꯗꯤ ꯐꯠ ꯀꯌꯥ ꯊꯣꯔꯛꯇꯕꯤ, ꯈꯔ ꯗꯤꯃꯥꯟꯒ ꯂꯩꯖꯕꯤꯗꯨꯔꯣ ꯄꯥꯝꯃꯤꯁꯦ?" ꯑꯔꯅꯥꯕ ꯉꯥꯡꯂꯝꯕ ꯋꯥꯗꯨ ꯆꯞ ꯂꯦꯞꯂꯒ ꯊꯣꯏꯕꯤꯗ ꯌꯦꯡꯂꯛꯏ꯫ "ꯑꯩꯒꯨꯝꯕ ꯇꯥꯔꯦꯅꯦ ꯑꯗꯨꯗꯤ꯫" ꯑꯁꯤ ꯍꯥꯏꯔꯒ ꯅꯣꯛꯂꯛꯏ꯫ ꯉꯁꯤ ꯅꯣꯡ ꯅꯤꯅꯤꯁꯤ ꯂꯥꯏ ꯑꯃ ꯆꯪꯈꯤꯕꯒꯨꯝ ꯊꯣꯏꯕꯤꯅ ꯃꯥꯒꯤ ꯊꯃꯣꯏꯗꯨ ꯐꯖꯅ ꯑꯣꯠꯂꯕꯅꯤ꯫ ꯃꯦꯟ ꯃꯥꯟ ꯑꯃꯠꯇ ꯇꯥꯍꯟꯗ꯭ꯔꯕꯅꯤ꯫ ꯋꯥꯔꯤ ꯃꯈꯥ꯫ ꯑꯔꯅꯥꯕꯗꯨ ꯁꯣꯔ ꯑꯁꯥꯡꯕ ꯑꯃ ꯍꯣꯟꯗꯣꯛꯂꯒ, "ꯃꯥꯒꯤ ꯑꯦꯇꯤꯇ꯭ꯌꯨꯠꯇꯨ ꯑꯩ ꯌꯥꯝ ꯊꯤꯅ ꯍꯩꯅꯔꯛꯇ꯭ꯔꯦ꯫ ꯑꯗꯨꯗꯒꯤ ꯑꯩꯁꯨ ꯑꯩꯅꯤꯗꯅ ꯑꯉꯝ ꯇꯥꯟꯕꯅꯤ꯫ ꯑꯩꯉꯣꯟꯗꯒꯤ ꯃꯤꯅ ꯉꯝꯕꯗꯤ ꯁꯨꯛꯌꯥ ꯌꯥꯔꯣꯏ꯫ ꯑꯗꯨꯒ ꯃꯆꯥ ꯂꯩꯁꯥꯕꯤꯗꯣ ꯑꯩꯉꯣꯟꯗ ꯄꯤꯔꯅꯦꯅ ꯑꯁꯨꯛ ꯀꯨꯏꯕꯁꯦ ꯍꯥꯏꯅꯔꯒ ꯏꯅꯥꯛꯇ ꯊꯝꯕꯅꯤ꯫ ꯑꯗꯨꯅ ꯌꯨꯝꯗ ꯍꯜꯂꯛꯄ ꯌꯥꯔꯣꯏꯅ ꯍꯦꯛꯇ ꯅꯝꯁꯤꯜꯂꯤꯕꯅꯤ꯫" ꯑꯔꯅꯥꯕ ꯈꯖꯤꯛ ꯅꯣꯛꯂꯛꯂꯤ꯫ "ꯌꯥꯗ꯭ꯔꯣ ꯃꯣꯏ ꯃꯃꯥ ꯃꯄꯥꯗꯨꯁꯨ?" "ꯍꯔꯥꯎꯔꯤꯔꯣ?" ꯑꯔꯅꯥꯕ ꯅꯣꯛꯂꯝꯕ ꯃꯤꯅꯣꯛꯇꯣ ꯄꯨꯝꯆꯥꯏ ꯆꯥꯏ꯫ ꯊꯣꯏꯕꯤꯗ ꯇꯧꯐꯝ ꯈꯪꯗ ꯌꯦꯡꯂꯛꯏ꯫ "ꯃꯣꯏꯅꯒ ꯑꯗꯨꯛ ꯌꯥꯝ ꯆꯥꯎꯁꯤꯜꯂꯛꯏꯗꯨꯕꯨ, ꯑꯗꯒꯤ ꯅꯨꯄꯤꯗꯨꯁꯨ ꯑꯗꯨ ꯌꯥꯝ ꯉꯥꯡꯁꯤꯜꯂꯛꯏꯗꯨꯕꯨ, ꯅꯠꯇꯦ, ꯀꯩꯀꯩ ꯇꯧ?" ꯊꯣꯏꯕꯤ ꯋꯥꯗꯨ ꯌꯥꯔꯛꯇ ꯉꯪꯂꯒ ꯂꯣꯏꯁꯤꯟꯈ꯭ꯔꯦ꯫ ꯑꯔꯅꯥꯕꯇ ꯊꯣꯏꯕꯤꯗ ꯌꯥꯝꯅ ꯃꯨꯟꯅ ꯌꯦꯡꯂꯛꯏ, ꯑꯗꯨꯒ ꯇꯞꯅ, "ꯄꯨꯝꯅꯃꯛ ꯄꯦꯟꯊꯣꯛꯆꯒꯦ꯫" ꯑꯁꯤ ꯍꯥꯏꯔꯝꯂꯒ ꯐꯨꯛ ꯍꯧꯒꯠꯇꯨꯅ ꯍꯥꯟꯅꯒꯨꯝ ꯃꯥꯒꯤ ꯃꯊꯧ ꯑꯗꯨ ꯇꯧꯈ꯭ꯔꯦ꯫ ꯊꯣꯏꯕꯤꯅ ꯃꯥꯕꯨ ꯊꯥꯖꯗꯦ, ꯊꯥꯖꯕꯤꯔꯣꯏ, ꯅꯨꯡꯁꯤꯕꯤꯗꯦ ꯍꯥꯏꯕꯁꯤ ꯃꯥ ꯈꯪꯏ꯫ ꯑꯗꯨꯕꯨ ꯃꯈꯥ ꯇꯥꯅ ꯑꯦꯛꯁꯄ꯭ꯂꯦꯟ ꯇꯧꯅꯤꯡꯕꯁꯨ ꯐꯥꯎꯔꯨꯗ꯭ꯔꯦ꯫ ꯋꯥꯔꯤꯗꯨ ꯂꯣꯏꯁꯤꯟꯈꯤꯗ꯭ꯔꯦ, ꯃꯈꯥ ꯇꯥꯅ ꯍꯪꯅꯤꯡꯂꯤ꯫ ꯑꯗꯨꯕꯨ ꯅꯨꯄꯥꯗꯨꯗ ꯇꯤꯉꯛ ꯇꯤꯉꯛ ꯌꯦꯡꯂꯗꯨꯅ, "ꯏ, ꯂꯦꯝꯁꯤꯟꯕꯤꯒ ꯇꯧꯔꯛꯏ꯫" ꯑꯁꯤ ꯍꯥꯏꯔꯝꯂꯒ ꯃꯥꯁꯨ ꯐꯦꯠ ꯂꯥꯎꯔꯝꯗꯨꯅ ꯃꯈꯥꯗ ꯀꯨꯝꯊꯈ꯭ꯔꯦ꯫ ꯑꯔꯅꯥꯕ ꯆꯠꯈ꯭ꯔꯤꯕ ꯊꯣꯏꯕꯤꯗ ꯑꯃꯨꯛꯇꯪ ꯑꯥꯔꯊ ꯆꯦꯟꯕ ꯃꯤꯠꯌꯦꯡꯅ ꯌꯦꯡꯖꯍꯧꯔꯤ꯫